ꯑꯣ, ꯇꯥꯃꯣ! ꯇꯥꯃꯣ! ꯍꯩꯃꯥ, ꯂꯦꯝꯕꯧ, ꯅꯪ ꯂꯥꯛꯏꯔꯣ? ꯍꯩꯃꯥ, ꯂꯥꯛꯑꯣ, ꯀꯥꯈꯠꯂꯛꯑꯣ, ꯉꯥꯏꯍꯥꯛꯇꯪ ꯐꯝꯁꯤ ꯂꯥꯛꯑꯣ꯫ ꯑꯁ, ꯏꯃꯥ, ꯀꯔꯤꯒꯤ ꯐꯝꯕꯅꯣ? ꯇꯥ ꯊꯣꯏꯕꯗꯣ ꯌꯥꯝ ꯊꯨꯅ ꯑꯝꯇ ꯀꯧꯊꯣꯛꯄꯤꯔꯛꯑꯣ꯫ ꯂꯦꯝꯕ, ꯅꯪ ꯇꯥ ꯊꯣꯏꯕꯗꯣ ꯃꯤꯒꯤ ꯁꯦꯟꯅ ꯀꯣꯛ ꯉꯥꯎꯕꯗ ꯌꯨꯝꯒꯤ ꯃꯈꯥꯗ ꯉꯥꯏꯍꯥꯛꯇ ꯂꯩꯇ꯭ꯔꯕꯅꯤꯅꯦ, ꯏꯕꯨꯡꯉꯣ꯫ ꯌꯥꯔꯦ, ꯏꯇꯩꯃ, ꯑꯗꯨꯃꯥꯏꯅ ꯍꯥꯏꯔꯒꯅꯦ, ꯑꯩꯅ ꯌꯥꯗꯧ ꯅꯠꯇꯦ꯫ ꯅꯣꯡꯃꯇ ꯑꯩꯕꯨ ꯅꯣꯏꯗꯒꯤ ꯁꯦꯟꯗꯣꯏ ꯂꯨꯄꯥ ꯑꯃꯐꯥꯎ ꯂꯧꯈ꯭ꯔꯕꯣ? ꯅꯣꯏꯅ ꯃꯤ ꯎꯁꯤꯠꯇ꯭ꯔꯤꯁꯦ ꯐꯣꯟꯒ ꯀꯛꯊꯠꯂꯗꯅ꯫ ꯑꯩꯕꯨ ꯋꯥ ꯌꯥꯝꯅ ꯉꯥꯡꯍꯜꯂꯛꯀꯅꯨ ꯍꯥꯏꯁꯤꯅꯤ꯫ ꯇꯥ ꯊꯣꯏꯕꯗꯣ ꯌꯥꯝ ꯊꯨꯅ ꯀꯧꯊꯣꯔꯛꯑꯣ꯫ ꯂꯦꯝꯕ, ꯅꯪꯅ ꯍꯥꯏꯔꯤꯗꯣ ꯍꯥꯏꯐꯝ ꯊꯣꯛꯄꯅꯤ꯫ ꯍꯟꯗꯛꯀꯤ ꯃꯇꯥꯡꯁꯦ ꯏꯇꯩꯃ ꯅꯪꯒꯤ ꯃꯥꯡꯗ ꯌꯥꯝꯅ ꯏꯀꯥꯏꯔꯦ꯫ ꯑꯗꯨ ꯂꯦꯝꯕ, ꯅꯪꯅ ꯌꯦꯡꯕꯤꯕꯒꯤ ꯌꯦꯡꯕꯤꯕ, ꯃꯇꯝ ꯈꯔ ꯈꯛꯇꯒ ꯌꯦꯡꯕꯤꯈꯨ꯫ ꯏꯇꯩꯃꯅ ꯅꯪꯉꯣꯟꯗ ꯁꯦꯡꯅ ꯍꯥꯏꯖꯔꯤ꯫ ꯅꯪ ꯏꯇꯩꯃꯅ ꯍꯥꯏꯔꯤꯁꯤꯕꯨ ꯌꯥꯅꯤꯡꯗ꯭ꯔꯕ꯭ꯔꯣ? ꯂꯦꯝꯕ! ꯂꯦꯝꯕꯧ! ꯏꯇꯩꯃ! ꯅꯪ ꯏꯇꯩꯃꯅ ꯍꯥꯏꯔꯤꯁꯦ ꯌꯥꯅꯤꯡꯗꯕ꯭ꯔꯣ? ꯃꯃꯤꯡꯕꯨ ꯀꯔꯤ ꯀꯧꯒꯦ? ꯀꯔꯤꯅꯣꯅꯦ ꯍꯥꯏꯔꯤꯁꯤꯕꯨ, ꯂꯦꯝꯕ? ꯏꯇꯩꯃ, ꯑꯩꯗꯤ ꯑꯌꯨꯛꯁꯤꯗ ꯍꯦꯂꯣꯏꯅ ꯆꯦꯜꯂꯨꯔꯦꯗꯅ꯫ ꯀꯔꯤꯅꯣꯅꯦ ꯍꯥꯏꯔꯤꯁꯤꯕꯨ, ꯂꯦꯝꯕ? ꯅꯅꯥꯎꯁꯦ ꯋꯥꯈꯜ ꯑꯃ ꯇꯧꯔꯨꯔꯦ꯫ ꯅꯪꯕꯨ꯫ ꯏꯆꯦ, ꯑꯐ ꯐꯠꯇ ꯈꯪꯗ꯭ꯔꯤꯕ ꯑꯉꯥꯡꯒꯤ ꯋꯥ ꯁꯨꯝ ꯂꯧꯗꯨꯅ ꯂꯩꯔꯒꯗꯤ꯫ ꯅꯠꯇꯦ, ꯑꯩꯈꯣꯏ ꯁꯤꯕꯨ ꯑꯍꯜ ꯂꯃꯟ ꯑꯣꯏꯕꯒꯤ ꯀꯔꯤꯕꯨ ꯀꯥꯟꯅꯔꯤꯒꯦꯅꯦ? ꯍꯥ? ꯑꯗꯨꯅꯤ꯫ ꯅꯠꯇꯦ, ꯃꯈꯨꯔꯥ ꯃꯟꯗꯣꯜ ꯑꯩꯈꯣꯏꯅ ꯁꯤꯜꯂꯤꯁꯤꯕꯨ ꯃꯥꯒꯤ ꯐꯅꯕ ꯅꯠꯇ꯭ꯔꯣ? ꯃꯦꯝꯆꯥ, ꯅꯪꯁꯨ ꯅꯤꯡꯉꯣꯅꯦ, ꯑꯩꯁꯨ ꯅꯤꯡꯉꯣꯅꯦ꯫ ꯅꯨꯄꯥ ꯑꯣꯏꯕ ꯍꯥꯏꯕꯁꯤꯗꯤ ꯆꯥꯝꯃꯒꯤ ꯃꯄꯨꯅꯦ ꯍꯥꯏꯅꯔꯤꯕꯅꯤ꯫ ꯑꯗꯨꯕꯨ ꯅꯤꯉꯣꯜ ꯑꯣꯏꯕꯤꯁꯤꯡꯒꯤ ꯃꯔꯥꯏꯕꯛꯇꯤ ꯄꯣꯠꯂꯣꯏꯅ ꯈ꯭ꯋꯥꯡꯗ ꯍꯦꯛ ꯀꯣꯏꯈꯤꯕꯗ ꯅꯤꯉꯣꯜꯒꯤ ꯑꯔꯣꯏꯕ ꯃꯔꯥꯏꯕꯛ ꯑꯣꯏꯒꯗꯣꯔꯤꯕꯅꯤ꯫ ꯑꯗꯨꯗ ꯑꯉꯥꯡꯁꯤꯒꯤ ꯑꯄꯥꯝꯕꯁꯨ ꯈꯤꯇꯪ ꯇꯥꯕꯤꯐꯝ ꯊꯣꯛꯏꯗꯅ꯫ ꯏꯇꯩꯃ, ꯍꯧꯖꯤꯛꯅꯦ ꯋꯥ ꯆꯀꯠ ꯇꯒꯠ ꯉꯥꯡꯅꯗꯅ ꯂꯩꯕꯒꯤ ꯃꯇꯝ ꯅꯠꯇꯦꯕ꯫ ꯑꯩꯁꯤ ꯃꯤꯇꯣꯞꯂꯕ? ꯐꯩ, ꯐꯩ꯫ ꯑꯉꯥꯡꯁꯦ, ꯑꯩ ꯉꯁꯤꯗꯤ ꯋꯥ ꯆꯞ ꯆꯥꯅ ꯍꯪꯒꯦ꯫ ꯃꯥ ꯌꯥꯗꯕ꯭ꯔꯥ ꯌꯦꯡꯒꯦꯕ꯫ ꯐꯩ, ꯐꯩ, ꯐꯩ꯫ ꯍꯩ, ꯊꯣꯏꯕ! ꯊꯣꯏꯕ! ꯍꯩ, ꯂꯥꯡꯂꯦꯟ! ꯂꯥꯡꯂꯦꯟ! ꯊꯣꯛꯂꯛꯑꯣ ꯂꯥꯎ! ꯈꯨꯔꯥꯇꯣꯟ, ꯀꯩ ꯂꯩꯔꯒꯦ? ꯍꯩ, ꯅꯪꯅ ꯑꯩꯈꯣꯏꯁꯤꯕꯨ ꯀꯅꯥꯅꯦꯅ ꯈꯟꯒꯦ? ꯑꯩꯈꯣꯏꯁꯤꯕꯨ ꯀꯅꯥꯅꯦꯅ ꯈꯟꯒꯦ? ꯇꯥꯆꯧꯗꯨꯅ ꯃꯔꯥꯏꯕꯛ ꯊꯤꯗꯅ ꯍꯦꯛ ꯂꯩꯈꯤꯗꯕ ꯇꯨꯡꯗ ꯑꯋꯥ ꯑꯅꯥ ꯄꯨꯝꯅꯃꯛꯁꯤ ꯑꯩꯅ ꯌꯦꯡꯁꯤꯟꯗꯨꯅ ꯂꯥꯛꯄ ꯅꯠꯇ꯭ꯔꯣ? ꯍꯥ? ꯃꯗꯨꯒꯤ ꯃꯍꯩꯔꯣ ꯅꯪꯅ ꯑꯩꯕꯨ ꯃꯤꯌꯥꯝ ꯃꯥꯡꯗ ꯈꯣꯡꯒꯣꯏꯅꯅꯕ ꯍꯣꯠꯅꯔꯤꯕꯁꯦ?